ꯂꯈꯤꯄꯨꯔ ꯑꯣꯟꯂꯥꯏꯟꯅ ꯄꯨꯊꯣꯛꯆꯕ ꯃꯥꯔꯆꯀꯤ ꯇꯥꯡ 2, ꯊꯥꯡꯖ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯑꯁꯥꯝꯒꯤ CM doctor ꯍꯤꯃꯟꯇ ꯕꯤꯁ꯭ꯋ ꯁꯔꯃꯅ ꯕꯔꯥꯛ ꯇꯝꯄꯥꯛꯇ ꯂꯥꯛꯇꯨꯅ ꯅꯣꯡꯃꯇꯗ ꯂꯨꯄꯥ ꯀ꯭ꯔꯣꯔ 2000 ꯍꯦꯟꯕ ꯁꯦꯟꯐꯝꯒꯤ ꯆꯥꯎꯈꯠ ꯊꯧꯔꯥꯡꯒꯤ ꯊꯕꯛꯁꯤꯡ ꯁꯪꯒꯥꯈ꯭ꯔꯦ ꯑꯃꯁꯨꯡ ꯎꯔꯦꯞ ꯎꯌꯨꯡꯁꯨ ꯇꯝꯈ꯭ꯔꯦ꯫ ꯃꯅꯤꯄꯨꯔꯤ ꯂꯣꯟꯕꯨ ꯑꯦꯁꯣꯁꯤꯌꯦꯠ ꯑꯣꯐꯤꯁꯤꯌꯦꯜ ꯂꯦꯡꯒ꯭ꯋꯦꯖ ꯑꯣꯏꯅ ꯗꯤꯁꯇ꯭ꯔꯤꯛ ꯃꯔꯤꯗ ꯑꯌꯥꯕ ꯄꯤꯔꯛꯄꯗ ꯃꯅꯤꯄꯨꯔꯤ CSOꯁꯤꯡꯒꯤ ꯃꯍꯨꯠ ꯁꯤꯟꯗꯨꯅ CMꯒꯤ ꯃꯐꯝꯗ ꯀꯣꯌꯦꯠ ꯑꯃꯒ ꯄꯨꯡ ꯆꯣꯂꯣꯝꯒꯤ ꯂꯥꯏꯌꯦꯛ ꯑꯃꯒ ꯈꯨꯗꯣꯜ ꯇꯝꯈ꯭ꯔꯦ꯫ ꯊꯧꯒꯟ ꯃꯔꯨꯞ ꯖꯥꯔꯤꯕꯣꯟꯅ ꯁꯤꯜ ꯂꯥꯡꯗꯨꯅ 68ꯂꯛ ꯁꯨꯕ ꯏꯃꯥ ꯅꯤꯡꯁꯤꯡ ꯅꯨꯃꯤꯠ ꯉꯥꯛꯄ ꯊꯧꯔꯝ ꯆꯤꯡꯂꯦꯝꯅ ꯄꯥꯡꯊꯣꯛꯈ꯭ꯔꯦ ꯑꯃꯁꯨꯡ ꯆꯥꯎꯈꯠꯂꯕ ꯇ꯭ꯔꯤꯄꯨꯔꯥ ꯑꯃ ꯁꯦꯝꯕꯒꯤ ꯄꯥꯟꯗꯝꯗ ꯉꯔꯥꯡ 2024-25 ꯆꯍꯤꯒꯤ ꯕꯖꯦꯠ ꯂꯥꯟꯊꯣꯛꯈ꯭ꯔꯦ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯕꯔꯥꯛ ꯇꯝꯄꯥꯛꯀꯤ ꯅꯣꯡꯃꯒꯤ ꯑꯣꯏꯕ ꯈꯣꯡꯆꯠꯇ ꯂꯥꯛꯂꯝꯕ ꯔꯥꯖ꯭ꯌꯒꯤ ꯃꯨꯈ꯭ꯌ ꯃꯟꯇ꯭ꯔꯤ ꯗꯥꯛꯇꯔ ꯍꯤꯃꯟꯇ ꯕꯤꯁ꯭ꯋ ꯁꯔꯃꯅ ꯉꯔꯥꯡ ꯇꯝꯄꯥꯛ ꯑꯁꯤꯒꯤ ꯇꯣꯉꯥꯟ ꯇꯣꯉꯥꯟꯕ ꯃꯐꯝꯁꯤꯡꯗ ꯂꯨꯄꯥ ꯀ꯭ꯔꯣꯔ 2089ꯒꯤ ꯇꯣꯉꯥꯟ ꯇꯣꯉꯥꯟꯕ ꯄ꯭ꯔꯣꯖꯦꯛ ꯀꯌꯥ ꯁꯪꯒꯥꯕꯒ ꯂꯣꯏꯅꯅ ꯎꯔꯦꯞ ꯎꯌꯨꯡꯁꯨ ꯇꯝꯈ꯭ꯔꯦ꯫ ꯉꯔꯥꯡ ꯃꯥꯔꯆꯀꯤ ꯇꯥꯡ 1ꯗ ꯃꯨꯈ꯭ꯌ ꯃꯟꯇ꯭ꯔꯤꯅ ꯀꯁꯥꯔ ꯖꯤꯂꯥꯒꯤ ꯑꯣꯏꯅ ꯂꯨꯄꯥ ꯀ꯭ꯔꯣꯔ 1208ꯒꯤ ꯇꯣꯉꯥꯟ ꯇꯣꯉꯥꯟꯕ ꯄ꯭ꯔꯣꯖꯦꯛꯁꯤꯡ ꯁꯪꯒꯥꯕ ꯑꯃꯗꯤ ꯎꯔꯦꯞ ꯎꯌꯨꯡ ꯇꯝꯕꯒꯤ ꯊꯧꯔꯝ ꯄꯥꯡꯊꯣꯛꯈꯤ꯫ ꯂꯨꯄꯥ ꯀ꯭ꯔꯣꯔ 265 ꯆꯪꯅ ꯁꯥꯕ ꯁꯤꯜꯆꯔ ꯀꯦꯟꯁꯔ ꯁꯦꯟꯇꯔ, ꯂꯨꯄꯥ ꯀ꯭ꯔꯣꯔ 56ꯀꯤ ꯑꯁꯥꯝ ꯃꯥꯂꯥ ꯄ꯭ꯔꯣꯖꯦꯛꯁꯤꯡ ꯌꯥꯎꯔꯤ꯫ ꯃꯁꯤꯒꯤ ꯃꯅꯨꯡꯗ ꯂꯈꯤꯄꯨꯔ ꯀꯣꯟꯁꯇꯤꯇ꯭ꯌꯨꯑꯦꯟꯁꯤꯒꯤ ꯑꯣꯏꯅ ꯂꯨꯄꯥ ꯀ꯭ꯔꯣꯔ 400, ꯑꯗꯨꯒ ꯀꯔꯤꯝꯒꯟꯖ ꯖꯤꯂꯥꯒꯤ ꯔꯥꯝꯀ꯭ꯔꯤꯁꯅ ꯅꯒꯔꯗ ꯀꯔꯤꯝꯒꯟꯖ ꯃꯦꯗꯤꯀꯦꯜ ꯀꯣꯂꯦꯖ ꯌꯥꯎꯅ ꯂꯨꯄꯥ ꯀ꯭ꯔꯣꯔ 881ꯒꯤ ꯄ꯭ꯔꯣꯖꯦꯛꯁꯤꯡ ꯌꯥꯎꯔꯤ꯫ ꯂꯈꯤꯄꯨꯔꯒꯤ ꯂꯨꯄꯥ ꯀ꯭ꯔꯣꯔ 400ꯒ ꯂꯣꯏꯅꯅ ꯀꯁꯥꯔ ꯖꯤꯂꯥꯗ ꯄꯨꯟꯅ ꯂꯨꯄꯥ ꯀ꯭ꯔꯣꯔ 730ꯒꯤ ꯄ꯭ꯔꯣꯖꯦꯛꯁꯤꯡ ꯉꯔꯥꯡ ꯁꯪꯒꯥꯕ ꯑꯃꯗꯤ ꯎꯔꯦꯞ ꯎꯌꯨꯡ ꯇꯝꯈꯤ꯫ ꯂꯈꯤꯄꯨꯔ ꯁꯕ ꯗꯤꯕꯤꯖꯟꯒꯤ ꯃꯅꯨꯡ ꯆꯟꯕꯗ ꯉꯔꯥꯡ ꯂꯥꯕꯣꯛ ꯐꯤꯜꯗ ꯄꯥꯡꯊꯣꯛꯈꯤꯕ ꯊꯧꯔꯝꯗ ꯚꯔꯆꯨꯑꯦꯜꯒꯤ ꯈꯨꯠꯊꯥꯡꯗ ꯂꯨꯄꯥ ꯀ꯭ꯔꯣꯔ 6 ꯂꯥꯈ 23 ꯆꯪꯅ ꯁꯥꯕ ꯂꯣꯏꯈ꯭ꯔꯕ ꯁꯍꯤꯗ ꯅꯟꯗꯆꯥꯟ ꯁꯤꯡꯍ ꯊꯣꯡ, ꯂꯨꯄꯥ ꯀ꯭ꯔꯣꯔ 2ꯒ ꯂꯥꯈ 74 ꯆꯪꯅ ꯁꯥꯕ ꯂꯈꯤꯄꯨꯔ ꯄꯨꯂꯤꯁ ꯁ꯭ꯇꯦꯁꯟꯒꯤ ꯕꯤꯜꯗꯤꯡ ꯁꯪꯒꯥꯈꯤ꯫ ꯑꯁꯤꯇ ꯅꯠꯇꯅ ꯃꯥꯂꯥ ꯄ꯭ꯔꯣꯖꯦꯛꯀꯤ ꯃꯈꯥꯗ ꯐꯨꯂꯔꯇꯣꯜꯗꯒꯤ ꯕꯤꯅꯥꯀꯥꯟꯗꯤ ꯐꯥꯎꯔꯒ ꯑꯝꯖꯨꯔꯘꯥꯠ ꯐꯥꯎꯕ ꯂꯨꯄꯥ ꯀ꯭ꯔꯣꯔ 55ꯒ ꯂꯥꯈ 64 ꯆꯪꯅ ꯁꯥꯒꯗꯕ ꯀꯤꯂꯣꯃꯤꯇꯔ 17 ꯁꯥꯡꯕ ꯂꯝꯕꯤ, ꯂꯈꯤꯄꯨꯔꯗ ꯂꯨꯄꯥ ꯀ꯭ꯔꯣꯔ 127ꯀ ꯂꯥꯈ 10 ꯆꯪꯅ ꯁꯥꯒꯗꯕ ꯐꯃꯨꯡ 100 ꯂꯩꯕ ꯂꯈꯤꯄꯨꯔ ꯗꯤꯁꯇ꯭ꯔꯤꯛ ꯍꯣꯁꯄꯤꯇꯥꯜ, ꯑꯃ꯭ꯔꯨꯠ ꯄ꯭ꯔꯣꯖꯦꯛꯀꯤ ꯃꯈꯥꯗ ꯂꯨꯄꯥ ꯀ꯭ꯔꯣꯔ 20 ꯂꯥꯈ ꯂꯥꯈ 54ꯒꯤ ꯊꯛꯅꯅꯕ ꯏꯁꯤꯡꯒꯤ ꯊꯧꯔꯥꯡ, ꯂꯨꯄꯥ ꯀ꯭ꯔꯣꯔ 19ꯒ ꯂꯥꯈ 80 ꯆꯪꯅ ꯁꯥꯒꯗꯕ ꯃꯊꯣꯜ ꯃꯉꯥꯒꯤ Lakhipur Sub Divisional cum Administrative Complex Building, ꯂꯨꯄꯥ ꯀ꯭ꯔꯣꯔ 35 ꯆꯪꯅ ꯁꯥꯒꯗꯕ ꯙꯣꯂꯥꯏ ꯑꯃꯗꯤ ꯂꯈꯤꯄꯨꯔꯒꯤ ꯕꯤꯅꯥꯀꯥꯟꯗꯤꯗ ꯒꯚꯔꯟꯃꯦꯟꯠ ꯃꯣꯗꯦꯜ ꯗꯤꯒ꯭ꯔꯤ ꯀꯣꯂꯦꯖ ꯑꯃꯃꯝꯒꯤ ꯎꯔꯦꯞ ꯎꯌꯨꯡꯁꯨ ꯇꯝꯈꯤ꯫ ꯊꯧꯔꯝꯒꯤ ꯍꯧꯗꯣꯛ ꯋꯥꯔꯣꯜ ꯂꯈꯤꯄꯨꯔꯒꯤ MLA Shri ꯀꯧꯁꯤꯛ ꯔꯥꯏꯅ ꯄꯤꯈꯤ꯫ ꯊꯧꯔꯝꯗ ꯃꯟꯇ꯭ꯔꯤ ꯄꯣꯔꯤꯃꯣꯜ ꯁꯨꯛꯂꯕꯩꯗ꯭ꯌ, ꯍꯛꯁꯦꯜ ꯃꯟꯇ꯭ꯔꯤ ꯀꯦꯁꯕ ꯃꯍꯟꯇ, ꯁꯤꯜꯆꯔꯒꯤ MP doctor Rajdeep ꯔꯥꯏ, ꯇꯦꯖꯄꯨꯔꯒꯤ MP ꯄꯜꯂꯕ ꯂꯣꯆꯟ ꯗꯥꯁ, ꯁꯤꯜꯆꯔꯒꯤ MLA ꯗꯤꯄꯥꯌꯟ ꯆꯀ꯭ꯔꯕꯔꯇꯤ ꯑꯃꯁꯨꯡ ꯎꯗꯥꯔꯕꯣꯟꯒꯤ MLA Mihir ꯀꯥꯟꯇꯤ ꯁꯣꯝꯅꯆꯤꯡꯕ ꯃꯤꯑꯣꯏꯁꯤꯡꯅ ꯊꯧꯔꯝꯗ ꯁꯔꯨꯛ ꯌꯥꯈꯤ꯫ अभी तक हम 20 साल मेरा MLA हो चुका है, मैंने कभी नहीं देखा था कि बराक वैली के लिए 2000 करोड़ का काम का शुरुआत एक ही दिन में, एक ही मंच से। और ये तो शुरुआत है। এতিয়া আমি এইটো চেষ্টা কৰি আছো যে আমাৰ বৰাক ভেলীৰ হাইস্কুলবিলাক, পৰিমল শুক্লবৈদ্য ডাঙৰীয়াই কৈছে যে বৰাক ভেলীত আমি অলমষ্ট 30 নতুন আমি হাইস্কুলৰ বিল্ডিং বনাম। একটা একটা হাইস্কুল বিল্ডিঙত আমি 8 কোটি টকাকৈ খৰচ কৰিম। 8 ক্ৰ'ৰ্ছ, 8 কোটি টকা খৰচা হবে এক এক স্কুলের জন্য, হাই স্কুলের জন্য। पहले तो ब्रह्मपुत्र का फ्लड था, बराक का फ्लड था, अभी डेवलपमेंट का फ्लड हो रहा है देश में। हमारा जीवन में इतना बढ़िया समय हमने कभी नहीं देखा। और सब कुछ काम क्यों हो रहा है? एक ही व्यक्ति के लिए हो रहा है, नरेंद्र मोदी जी के लिए ये सारा काम हो रहा है। और राम मंदिर तो हो ही गया प्राण प्रतिष्ठा। जाना है कि नहीं अयोध्या में राम मंदिर दर्शन करना? किसको किसको जाना है, हाथ उठाइए। सब कौशिक सबको फ्री लेके जाएगा, ठीक है? इस साल हम लोग 50,000 यात्री को लेके जाएगा अयोध्या का राम मंदिर में, सरकारी खर्चा में। लखीमपुर का तो 1-2 हजार जाएगा ही जाएगा। डालना तो सही है। इसलिए कौशिक ने मुझको बोलते ही रहा कि दादा कीजिए, कीजिए, कीजिए। कौशिक के लिए मोटा मोटी ये काम हुआ है। तो एक तरफ आप लोग देखिए इंफ्रास्ट्रक्चर, বিকাশের বন্যা, और साथ साथ में गरीबों का खिलाफ, गरीबों का खिलाफ नहीं, पॉवर्टी का खिलाफ कितना बड़ा काम शुरू हुआ है असम में। चुनाव का पहले हम लोग चर्चा किया था कि 1 लाख सरकारी नियुक्ति दिया जाएगा, तो लोगों ने तो हमको विश्वास ही नहीं किया और हमारा पार्टी का लोग ही मुझको विश्वास नहीं किया कि कैसे 1 लाख नौकरी संभव होगा। लेकिन आज हमने करके दिखाया और नौकरी ही नहीं दिया, साथ में दलाल लोगों को भी शमशान में भेज दिया। चलो, तुम लोग का कुछ काम नहीं है, असम में दलाली नहीं होगा। আমি শিলচৰ মেডিকেল কলেজত গৈছিলো, 260 ক্ৰ'ৰ্ছ ৰুপিজ খৰচ কৰি আমি খুব ধুনীয়া বৰাকবাসীৰ জন্য একটা ক্যান্সার হসপিটাল তৈরি করেছি। সকালে ওইটার শুভ উদ্বোধন হয়ে গেল। State of art machine, linac, cobalt therapy, brachytherapy, it's a unique hospital. এতিয়া কাছাৰৰ মানুহে কেঞ্চাৰ ট্ৰিটমেণ্টৰ কাৰণে বাহিৰত যাব নালাগে, সব ট্ৰিটমেণ্ট এখন শিলচৰ মেডিকেল কলেজে উপলব্ধ হ'ব। আজি 2000 কোটি টকাৰ ডেভেলপমেণ্টৰ কাম আৰম্ভ হৈছে। কৰিমগঞ্জত মেডিকেল কলেজ, শিলচৰত কেঞ্চাৰ কেয়াৰ হস্পিটেল, লক্ষীপুৰত ডিষ্ট্ৰিক্ট হস্পিটেল, অসম মালাৰ ৰাস্তা, ৱাটাৰ ছাপ্লাই স্কিম। আজি বৰাক ভেলীত প্ৰথমবাৰৰ বাবে এটা দিনতে 2000 কোটি টকাৰ কাম আৰম্ভ হৈছে, নহ'লে শুভ উদ্বোধন হৈছে। আজিৰ এই সুন্দৰ দিনটোত মই বৰাক উপত্যকাৰ ৰাইজক অভিনন্দন জনাইছোঁ আৰু ভৱিষ্যতেও বৰাক উপত্যকাৰ উন্নয়নৰ বাবে কাম কৰি যোৱাৰ প্ৰতিশ্ৰুতি দিছোঁ। মোৰ মনত আৰু এটা ইচ্ছা আছে যে 2026 চনৰ আগতে, আমাৰ ইলেকশ্যনৰ আগতে মহাসড়কৰ কাম কমপ্লিট কৰা। তাৰ কাৰণেও আমি কষ্ট কৰি আছোঁ, কাম কৰি আছোঁ আৰু মই ভাবোঁ যে মোদীজীৰ আশীৰ্বাদত সেই কামো আমি কৰিব পাৰিম। মুখ্যমন্ত্রী মহাশয় আমাদের বিন্নাকান্দি যে ছোট মামদায় একটি কলেজ, ডিগ্রি মডেল কলেজের উনি দিয়েছেন এবং আজকে 35 কোটি টাকা সেই ডিগ্রি মডেল কলেজের শিলান্যাস মাননীয় মুখ্যমন্ত্রী যে মহাশয়ের মাধ্যমে হবে। এবং শুধু কলেজ নয়, লক্ষ্মীপুরের শিক্ষার উন্নয়ন করার জন্য, লক্ষ্মীপুরের চা বাগানের শিক্ষার উন্নয়ন করার জন্য মাননীয় মুখ্যমন্ত্রী মহাশয় যে প্রয়াস শুরু করেছেন, আমরা সবাই ওনাকে প্রয়াসকে সাধুবাদ জানাই। লক্ষ্মীপুরে আদি স্কুলকে 7 কোটি টাকা, নেহেরু স্কুলকে 7 কোটি টাকা এবং কাছাড় জেলার একমাত্র যে নেতাজি সুভাষ আবাসীয় বালক বিদ্যালয় যেটা নির্মাণ, সেটা আমাদের এই বিধানসভার রাজাবাজারে, সেটার জন্য প্রায় 7 কোটি টাকা মাননীয় মুখ্যমন্ত্রী মহাশয় দিয়েছে। আসামে 19টি মডেল সিবিএসই মিডিয়ামের মডেল ইংলিশ মডেল স্কুল নেওয়া হয়েছে। এর মধ্যে মাননীয় মুখ্যমন্ত্রী মহাশয় লক্ষ্মীপুরের একটা মডেল স্কুল দিয়েছেন। আর এই সিবিএসই মিডিয়ামের মডেল স্কুল আমরা দেওয়ানে নির্মাণ করেছি, যাতে চা বাগান এলাকাতে যাদের শিক্ষা, সেই শিক্ষাকে আমরা এগিয়ে নিতে পারি। আসাম ভারতবর্ষের শ্রেষ্ঠ পাঁচ রাজ্যের মধ্যে নয়, খুব তাড়াতাড়ি আসাম ভারতবর্ষের সবচেয়ে শ্রেষ্ঠতম রাজ্যে পরিণত হবে মাননীয় মুখ্যমন্ত্রী মহাশয়ের নেতৃত্বে। আমরা আজকের দিন, আমি আগে বলেছি যে আমাদের জন্য আনন্দের দিন। আজকে প্রায় বরাক উপত্যকার জন্য 2000 কোটি টাকার বেশি টাকার উনি শিলান্যাস, ভূমি পূজন এবং উদ্বোধন করতে যাচ্ছেন। ꯑꯁꯥꯝꯒꯤ ꯑꯣꯅꯔꯦꯕꯜ CM doctor ꯍꯤꯃꯟꯇ ꯕꯤꯁ꯭ꯋ ꯁꯔꯃꯅ ꯉꯔꯥꯡ ꯂꯈꯤꯄꯨꯔꯗ ꯂꯥꯛꯄꯒꯤ ꯈꯣꯡꯆꯠꯇ ꯑꯁꯥꯝ ꯂꯩꯉꯥꯛꯅ ꯃꯅꯤꯄꯨꯔꯤ ꯂꯣꯟꯕꯨ ꯑꯦꯁꯣꯁꯤꯌꯦꯠ ꯑꯣꯐꯤꯁꯤꯌꯦꯜ ꯂꯦꯡꯒ꯭ꯋꯦꯖ ꯑꯣꯏꯅ ꯗꯤꯁꯇ꯭ꯔꯤꯛ ꯃꯔꯤꯗ ꯑꯌꯥꯕ ꯄꯤꯔꯛꯄꯗ ꯍꯔꯥꯎ ꯅꯨꯡꯉꯥꯏꯕ ꯐꯣꯡꯗꯣꯛꯄ ꯑꯣꯏꯅ ꯑꯁꯥꯝꯒꯤ ꯇꯣꯉꯥꯟ ꯇꯣꯉꯥꯟꯕ ꯃꯅꯤꯄꯨꯔꯤ CSOꯁꯤꯡꯒꯤ ꯃꯍꯨꯠ ꯁꯤꯟꯗꯨꯅ CMꯒꯤ ꯃꯐꯝꯗ ꯀꯣꯌꯦꯠ ꯑꯃꯒ ꯄꯨꯡ ꯆꯣꯂꯣꯝꯒꯤ ꯂꯥꯏꯌꯦꯛ ꯑꯃꯒ ꯈꯨꯗꯣꯜ ꯇꯝꯈ꯭ꯔꯦ꯫ ꯍꯔꯥꯎꯕ ꯐꯣꯡꯗꯣꯛꯄꯒꯤ ꯃꯤꯀꯨꯞ ꯑꯁꯤꯗ ꯃꯨꯇꯨꯝ ꯔꯤꯅꯥ, ꯆꯦꯌꯔꯄꯔꯁꯟ MDC Assam, ꯂꯩꯁꯨꯡꯕꯝ ꯔꯣꯕꯤꯟꯗ꯭ꯔꯣ, vice chairman, Lakhipur municipal board, ꯑꯣꯚꯤꯔꯥꯝ ꯁꯔꯃ, chairman, OBC Lakhipur sub district development board ꯑꯃꯁꯨꯡ ꯑꯁꯥꯡꯕꯝ ꯁꯣꯄꯣꯟ, general secretary, all Assam Manipuri students union ꯁꯔꯨꯛ ꯌꯥꯈꯤ꯫ अभी हम लोग बहुत शांति से मणिपुरी को भी एसोसिएट ऑफिशियल लैंग्वेज बना दिया। मणिपुरी लोगों का मन में ये इच्छा था बहुत दिन से, हम समय देख रहा था, अभी समय आ गया और साथ साथ में ऑफिशियल लैंग्वेज भी कर दिया हमारा मणिपुरी भाई बहन लोगों के लिए। ꯈꯪꯍꯟꯖꯕ ꯑꯃ, ꯍꯦꯜꯊ ꯀꯦꯌꯔ ꯑꯃꯗꯤ ꯄꯦꯔꯥꯃꯦꯗꯤꯀꯦꯜ ꯁꯥꯏꯟꯁꯇ ꯌꯨꯅꯤꯚꯔꯁꯤꯇꯤ ꯒ꯭ꯔꯥꯟꯠꯁ ꯀꯃꯤꯁꯟꯅ ꯁꯛꯈꯪꯂꯕ ꯆꯍꯤ 1ꯒꯤ ꯗꯤꯄ꯭ꯂꯣꯃꯥ, ꯆꯍꯤ 2ꯒꯤ ꯑꯦꯗꯚꯥꯟꯁ ꯗꯤꯄ꯭ꯂꯣꯃꯥ ꯑꯗꯨꯒ ꯆꯍꯤ 3ꯒꯤ ꯕꯦꯆꯦꯂꯔ ꯑꯣꯐ ꯚꯣꯀꯦꯁꯟ ꯀꯣꯔꯁ ꯇꯝꯕ ꯌꯥꯔꯒꯅꯤ꯫ Institute of Medical and Paramedical Science, Silchar ꯑꯃꯗꯤ ꯒ꯭ꯔꯦꯁꯋꯦꯜ ꯍꯣꯁꯄꯤꯇꯥꯜ, ꯃꯦꯍꯔꯄꯨꯔ, ꯁꯤꯜꯆꯔ ꯑꯅꯤꯅ ꯈꯨꯠꯁꯝꯅꯗꯨꯅ ꯂꯤꯡꯒꯤꯌꯥ ꯕꯤꯗ꯭ꯌꯥꯄꯤꯊ ꯌꯨꯅꯤꯚꯔꯁꯤꯇꯤ, ꯐꯔꯤꯗꯥꯕꯥꯗꯀꯤ ꯃꯈꯥꯗ ꯀꯣꯔꯁ ꯑꯁꯤ ꯇꯝꯕꯤꯕ ꯍꯧꯔꯦ꯫ ꯍꯦꯜꯊ ꯀꯦꯌꯔꯒꯤ ꯐꯤꯜꯗ ꯁ꯭ꯀꯤꯜ ꯗꯤꯕꯦꯂꯞꯃꯦꯟꯠ ꯑꯣꯏꯔꯤꯕ Medical Laboratory Technician, Operation Theatre Technician, Physiotherapist, Radiology Imaging Technician, Patient Care Managementꯅꯆꯤꯡꯕ 12 pass ꯇꯧꯔꯕꯁꯤꯡꯅ ꯇꯝꯕ ꯌꯥꯔꯕ ꯀꯣꯔꯁꯁꯤꯡ ꯑꯁꯤ ꯇꯝꯗꯨꯅ ꯏꯁꯥꯅ ꯏꯁꯥꯕꯨ ꯊꯕꯛ ꯄꯤꯖꯕꯒꯤ ꯈꯨꯗꯣꯡꯆꯥꯕ ꯂꯧꯕꯤꯌꯨ꯫ ꯑꯗꯨꯒ Nursing, Yoga Attendant, First Aid Training, Emergency Medical Staff ꯑꯃꯗꯤ RMP ꯀꯣꯔꯁꯅꯆꯤꯡꯕꯒꯤ ꯑꯇꯦꯟꯕ ꯃꯇꯝꯒꯤ ꯑꯣꯏꯕ ꯀꯣꯔꯁꯁꯤꯡꯒꯤꯗꯃꯛꯇꯁꯨ ꯑꯦꯗꯃꯤꯁꯟ ꯍꯧꯖꯔꯦ꯫ SM Deb civil hospital ꯁꯤꯜꯆꯔꯗ ꯄ꯭ꯔꯦꯛꯇꯤꯀꯦꯜ ꯇꯧꯕꯒꯤ ꯈꯨꯗꯣꯡꯆꯥꯕꯁꯨ ꯊꯝꯖꯔꯤ꯫ ꯑꯀꯨꯞꯄ ꯃꯔꯣꯜꯒꯤꯗꯃꯛ Institute of Medical and Paramedical Science, Ismail Market, Central Road, ꯁꯤꯜꯆꯔꯗ ꯂꯦꯡꯁꯤꯟꯕꯤꯔꯛꯎ ꯅꯠꯇ꯭ꯔꯒ ꯃꯣꯕꯥꯏꯜ ꯅꯝꯕꯔ 9395732456ꯇ ꯄꯥꯎ ꯐꯥꯎꯅꯕꯤꯌꯨ꯫ ꯅꯨꯡꯉꯥꯏꯔꯕ ꯄꯥꯎ, ꯅꯨꯡꯉꯥꯏꯔꯕ ꯄꯥꯎ꯫ ꯀꯁꯥꯔ ꯐꯨꯂꯔꯇꯣꯜꯗ ꯍꯣꯂꯤꯁꯇꯤꯛ ꯊꯦꯔꯥꯄꯤ ꯁꯦꯟꯇꯔ ꯑꯃ ꯍꯥꯡꯗꯣꯛꯆꯔꯦ꯫ ꯌꯣꯒꯥ, ꯑꯦꯀꯨꯄ꯭ꯔꯦꯁꯔ ꯑꯃꯗꯤ ꯐꯤꯖꯤꯑꯣꯊꯦꯔꯥꯄꯤꯒꯤ ꯃꯇꯦꯡꯅ ꯑꯗꯣꯝꯒꯤ ꯈ꯭ꯋꯥꯡ ꯅꯥꯕ, ꯈꯨꯠ ꯍꯥꯏꯒꯠꯄ ꯌꯥꯗꯕ, ꯈꯨꯎ ꯇꯥꯡꯗ ꯅꯥꯕ, ꯁꯔꯨ ꯑꯃꯗꯤ ꯁꯤꯡꯂꯤ ꯅꯥꯎꯔꯤꯗ ꯅꯨꯡꯉꯥꯏꯇꯕ, ꯄꯦꯔꯥꯂꯥꯏꯁꯤꯁ ꯑꯁꯤꯅꯆꯤꯡꯕ ꯍꯛꯆꯥꯡꯒꯤ ꯅꯨꯡꯉꯥꯏꯇꯕ ꯀꯌꯥ ꯂꯥꯌꯦꯡꯅꯅꯕꯒꯤꯗꯃꯛ ꯉꯁꯤꯃꯛ ꯂꯦꯡꯁꯤꯟꯕꯤꯔꯛꯎ꯫ Senior Consultant, Yoga, Acupressure and Physiotherapy, Specialist in Ortho and Neuro Pain, Doctor S. Chandrababu Singha, Holistic Therapy Centre, Nilmohan Complex, near Muscle Gym, OB Road, Fulertol, Cachar, Assam. ꯅꯣꯡꯃꯥꯏꯖꯤꯡ ꯅꯠꯇꯕꯗ ꯅꯨꯃꯤꯠ ꯈꯨꯗꯤꯡꯒꯤ ꯑꯌꯨꯛꯀꯤ ꯄꯨꯡ 9ꯗꯒꯤ ꯅꯨꯃꯤꯗꯥꯡꯒꯤ ꯄꯨꯡ 7 ꯐꯥꯎꯕ ꯂꯥꯌꯦꯡꯖꯔꯤ꯫ ꯃꯣꯕꯥꯏꯜ ꯅꯝꯕꯔ 8638078821ꯅꯤ꯫ ꯊꯧꯒꯟ ꯃꯔꯨꯞ ꯖꯥꯔꯤꯕꯣꯟꯅ ꯁꯤꯜ ꯂꯥꯡꯗꯨꯅ ꯆꯍꯤꯒꯤ ꯀꯥꯏꯗꯅ ꯄꯥꯡꯊꯣꯛꯇꯨꯅ ꯂꯥꯛꯄꯒꯨꯝ 68ꯂꯛꯁꯨꯕ ꯏꯃꯥ ꯅꯤꯡꯁꯤꯡ ꯅꯨꯃꯤꯠ ꯉꯥꯛꯄ ꯊꯧꯔꯝ ꯃꯥꯔꯆꯀꯤ ꯆꯩꯊꯥ 1 ꯏꯔꯥꯏ ꯅꯨꯃꯤꯠ ꯂꯨꯞꯀꯤ ꯌꯥꯏꯐ ꯁꯪꯂꯦꯟ ꯂꯥꯏꯁ꯭ꯔꯝ ꯈꯨꯟꯗ ꯃꯈꯜ ꯃꯈꯥ ꯊꯧꯔꯝ ꯀꯌꯥꯒ ꯂꯣꯏꯅꯅ ꯄꯥꯡꯊꯣꯛꯈ꯭ꯔꯦ꯫ ꯃꯤꯐꯝꯗ ꯂꯨꯞꯀꯤ ꯑꯉꯝꯕ ꯑꯦꯟ ꯃꯣꯅꯤꯟꯗ꯭ꯔ ꯁꯤꯡꯍꯅ ꯃꯌꯥꯏ ꯇꯥꯡꯕ ꯂꯧꯕꯤꯈꯤ꯫ ꯊꯧꯔꯝꯒꯤ ꯃꯤꯊꯨꯡꯂꯦꯟ ꯀꯦ ꯁꯣꯄꯣꯟ ꯁꯤꯡꯍꯅ ꯃꯩꯔꯥ ꯆꯨꯈꯠꯇꯨꯅ ꯃꯤꯐꯝ ꯍꯧꯗꯣꯛꯈꯤ꯫ ꯑꯈꯟꯅꯕ ꯃꯤꯊꯨꯡ ꯑꯣꯏꯅ ꯂꯥꯏꯁ꯭ꯔꯝ ꯕ꯭ꯔꯖꯀꯥꯟꯇ ꯁꯤꯡꯍ, ꯄ꯭ꯔꯤꯟꯁꯤꯄꯥꯜ, ꯁꯅꯥꯔꯩ ꯃꯤꯇꯩ ꯍꯥꯌꯔ ꯁꯦꯀꯦꯟꯗꯔꯤ ꯁ꯭ꯀꯨꯜ, ꯄꯥꯉꯝꯕꯝ ꯄꯣꯟꯆꯣꯝ ꯁꯤꯡꯍ, ꯍꯦꯗꯃꯥꯁꯇꯔ, ꯄꯨꯔꯕ ꯀꯤꯇꯔꯕꯟ ꯍꯥꯏ ꯁ꯭ꯀꯨꯜ, ꯀꯣꯟꯁꯝ ꯁꯨꯔꯖꯤꯠ ꯁꯤꯡꯍ, ꯍꯦꯗꯃꯥꯁꯇꯔ, ꯏꯟꯗ꯭ꯔꯃꯅꯤ ꯄꯕ꯭ꯂꯤꯛ ꯍꯥꯏ ꯁ꯭ꯀꯨꯜ, ꯑꯗꯨꯒ ꯋꯥꯉꯥꯡꯂꯣꯏ ꯑꯣꯏꯅ ꯀꯦ ꯆꯟꯗ꯭ꯔꯁꯦꯈꯔꯅꯆꯤꯡꯕꯅ ꯋꯥꯐꯣꯡ ꯄꯤꯈꯤ꯫ ꯄꯣꯊꯥꯔꯕ ꯑꯣꯖꯥꯆꯧꯁꯤꯡ, ꯃꯤꯡ ꯑꯣꯏꯅ ꯄꯜꯂꯕꯗ ꯍꯤꯖꯝ ꯕꯤꯔꯦꯟꯗ꯭ꯔ ꯁꯤꯡꯍ ꯑꯃꯁꯨꯡ ꯅꯤꯜꯀꯥꯟꯇ ꯁꯔꯃꯗ ꯏꯀꯥꯏ ꯈꯨꯝꯅꯖꯕ ꯎꯠꯈꯤ꯫ ꯑꯦꯝ ꯗꯦꯕ ꯁꯤꯡꯍ, ꯁꯥꯍꯤꯇ꯭ꯌ ꯔꯠꯅ, ꯀꯦ ꯔꯣꯕꯤꯟꯗ꯭ꯔ ꯁꯤꯡꯍ, ꯀ꯭ꯔꯤꯔꯥ ꯔꯠꯅ, ꯕꯤꯗꯨꯃꯨꯈꯤ ꯁꯤꯡꯍ, ꯅꯦꯁꯅꯦꯜ ꯀꯣꯆ ꯁꯦꯄꯥꯛ ꯇꯀ꯭ꯔꯣ, ꯀꯦ ꯕꯤꯅꯣꯗ ꯕꯤꯍꯥꯔꯤ ꯁꯤꯡꯍ, ꯁꯥꯍꯤꯇ꯭ꯌ ꯁꯦꯕꯛꯅꯆꯤꯡꯕ ꯑꯈꯟꯅꯕ ꯃꯤꯑꯣꯏꯁꯤꯡꯗ ꯏꯀꯥꯏ ꯈꯨꯝꯅꯖꯈꯤ꯫ ꯑꯦꯝ ꯆꯤꯡꯂꯦꯟꯅ ꯇꯔꯥꯝꯅ ꯑꯣꯛꯄꯒꯤ ꯋꯥꯔꯣꯜ ꯅꯥꯟꯊꯣꯛꯈꯤ, ꯑꯗꯨꯒ ꯑꯦꯜ ꯖꯣꯏꯀꯥꯟꯇ ꯁꯤꯡꯍꯅ ꯊꯥꯒꯠ ꯋꯥꯍꯩ ꯄꯤꯗꯨꯅ ꯊꯧꯔꯝ ꯑꯗꯨ ꯆꯤꯡꯂꯦꯝꯅ ꯂꯣꯏꯁꯤꯟꯈꯤ꯫ ꯅꯨꯡꯉꯥꯏꯔꯕ ꯄꯥꯎ, ꯅꯨꯡꯉꯥꯏꯔꯕ ꯄꯥꯎ꯫ ꯂꯝꯗꯝ ꯑꯁꯤꯒꯤ ꯀ꯭ꯂꯕ ꯑꯃꯗꯤ ꯑꯣꯔꯒꯅꯥꯏꯖꯦꯁꯟꯁꯤꯡꯒꯤꯗꯃꯛ ꯌꯥꯎꯁꯪ ꯁ꯭ꯄꯣꯔꯠꯁ ꯃꯤꯠꯀꯤ ꯇꯤ-ꯁꯥꯔꯠ ꯑꯍꯣꯡꯕ ꯃꯃꯜꯗ ꯑꯗꯣꯝꯒꯤ ꯑꯄꯥꯝꯕ ꯃꯆꯨ ꯑꯃꯗꯤ ꯑꯗꯣꯝꯒꯤ ꯑꯄꯥꯝꯕ ꯃꯑꯣꯡꯗ ꯄ꯭ꯔꯤꯟꯠ ꯇꯧꯅꯕꯒꯤ ꯈꯨꯗꯣꯡꯆꯥꯕ ꯄꯤꯖꯔꯤ꯫ ꯄ꯭ꯔꯤ-ꯕꯨꯀꯤꯡ ꯊꯥꯕ ꯍꯧꯖꯔꯦ꯫ ꯉꯁꯤꯃꯛ ꯕꯨꯀꯤꯡꯒꯤꯗꯃꯛ ꯃꯣꯕꯥꯏꯜ ꯅꯝꯕꯔ 7099776812 ꯅꯝꯕꯔ ꯑꯁꯤꯗ ꯀꯣꯜ ꯅꯠꯇ꯭ꯔꯒ ꯋꯥꯠꯁꯑꯦꯞ ꯇꯧꯕꯤꯔꯛꯎ꯫ ꯑꯩꯈꯣꯏꯒꯤ ꯑꯦꯗ꯭ꯔꯦꯁ: ꯃꯉꯥꯡ ꯒ꯭ꯔꯥꯐꯤꯛꯁ, ꯁꯤꯜꯆꯔ ꯔꯣꯗ, ꯐꯨꯂꯔꯇꯣꯜ, ꯀꯁꯥꯔ, ꯑꯁꯥꯝ꯫ ꯑꯦꯛ ꯇ꯭ꯔꯤꯄꯨꯔꯥ ꯁ꯭ꯔꯦꯁꯊ ꯇ꯭ꯔꯤꯄꯨꯔꯥ, ꯆꯥꯎꯈꯠꯂꯕ ꯇ꯭ꯔꯤꯄꯨꯔꯥ ꯁꯦꯝꯕꯒꯤ ꯄꯥꯟꯗꯝꯗ 2024-25 ꯆꯍꯤꯒꯤ ꯑꯣꯏꯕ ꯆꯍꯤꯒꯤ ꯕꯖꯦꯠ ꯂꯥꯟꯊꯣꯛꯈ꯭ꯔꯦ꯫ ꯉꯔꯥꯡ ꯃꯥꯔꯆꯀꯤ ꯇꯥꯡ 1ꯗꯒꯤ ꯇ꯭ꯔꯤꯄꯨꯔꯥ ꯕꯤꯙꯥꯟ ꯁꯚꯥ ꯕꯖꯦꯠ ꯃꯤꯐꯝ ꯍꯧꯈ꯭ꯔꯦ꯫ ꯅꯨꯃꯤꯠ 3ꯅꯤ ꯆꯠꯊꯒꯗꯕ ꯃꯤꯐꯝ ꯑꯁꯤ ꯃꯥꯔꯆꯀꯤ ꯇꯥꯡ 5 ꯐꯥꯎꯕ ꯆꯠꯊꯒꯅꯤ꯫ ꯃꯌꯥꯝ ꯄꯨꯟꯅ ꯖꯥꯇꯤꯒꯤ ꯏꯁꯩ ꯁꯛꯂꯕ ꯃꯇꯨꯡꯗ ꯇ꯭ꯔꯤꯄꯨꯔꯥꯒꯤ ꯁꯦꯜ ꯊꯨꯝꯒꯤ ꯃꯟꯇ꯭ꯔꯤ ꯄ꯭ꯔꯅꯖꯤꯠ ꯁꯤꯡꯍ ꯔꯣꯏꯅ 2024-25 ꯆꯍꯤꯒꯤ ꯕꯖꯦꯠ ꯑꯦꯁꯇꯤꯃꯦꯠ ꯂꯨꯄꯥ ꯀ꯭ꯔꯣꯔ 27,804.67, ꯑꯗꯨꯒ ꯗꯦꯐꯤꯁꯤꯠꯅ ꯂꯨꯄꯥ ꯀ꯭ꯔꯣꯔ 410.69ꯒꯤ ꯕꯖꯦꯠ ꯂꯥꯟꯊꯣꯛꯈꯤ꯫ ꯃꯇꯨꯡꯗ ꯄꯥꯡꯊꯣꯛꯈꯤꯕ ꯄꯥꯎꯒꯤ ꯃꯤꯐꯝ ꯑꯃꯗ ꯁꯦꯜ ꯊꯨꯝꯒꯤ ꯃꯟꯇ꯭ꯔꯤ ꯄ꯭ꯔꯅꯖꯤꯠ ꯁꯤꯡꯍ ꯔꯣꯏꯅ ꯕꯖꯦꯠ ꯑꯁꯤ ꯃꯤꯌꯥꯝꯒꯤ ꯌꯥꯏꯐꯕ ꯑꯃꯗꯤ ꯑꯦꯛ ꯇ꯭ꯔꯤꯄꯨꯔꯥ ꯁ꯭ꯔꯦꯁꯊ ꯇ꯭ꯔꯤꯄꯨꯔꯥ ꯑꯃ ꯁꯦꯝꯅꯅꯕꯒꯤ ꯃꯇꯦꯡ ꯑꯣꯏꯒꯅꯤ ꯍꯥꯏꯅ ꯐꯣꯡꯗꯣꯛꯈꯤ꯫ ꯆꯤꯐ ꯃꯤꯅꯤꯁꯇꯔ ꯗꯥꯛꯇꯔ ꯃꯅꯤꯛ ꯁꯥꯍꯅꯁꯨ ꯕꯖꯦꯠ ꯑꯁꯤ ꯆꯥꯎꯈꯠꯂꯕ ꯇ꯭ꯔꯤꯄꯨꯔꯥ ꯑꯃ ꯁꯦꯝꯅꯅꯕꯒꯤ ꯃꯇꯦꯡ ꯑꯣꯏꯒꯅꯤ ꯍꯥꯏꯕꯒꯤ ꯋꯥꯐꯝ ꯐꯣꯡꯗꯣꯛꯈꯤ ꯍꯥꯏꯅ ꯇ꯭ꯔꯤꯄꯨꯔꯥꯗꯒꯤ R.K. ꯇꯔꯨꯟꯖꯤꯠꯅ ꯄꯥꯎꯗꯝꯂꯛꯂꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯑꯁꯥꯝꯒꯤ CM doctor ꯍꯤꯃꯟꯇ ꯕꯤꯁ꯭ꯋ ꯁꯔꯃꯅ ꯕꯔꯥꯛ ꯇꯝꯄꯥꯛꯇ ꯂꯥꯛꯇꯨꯅ ꯅꯣꯡꯃꯇꯗ ꯂꯨꯄꯥ ꯀ꯭ꯔꯣꯔ 2000 ꯍꯦꯟꯕ ꯁꯦꯟꯐꯝꯒꯤ ꯆꯥꯎꯈꯠ ꯊꯧꯔꯥꯡꯒꯤ ꯊꯕꯛꯁꯤꯡ ꯁꯪꯒꯥꯈ꯭ꯔꯦ ꯑꯃꯁꯨꯡ ꯎꯔꯦꯞ ꯎꯌꯨꯡꯁꯨ ꯇꯝꯈ꯭ꯔꯦ꯫ ꯃꯅꯤꯄꯨꯔꯤ ꯂꯣꯟꯕꯨ ꯑꯦꯁꯣꯁꯤꯌꯦꯠ ꯑꯣꯐꯤꯁꯤꯌꯦꯜ ꯂꯦꯡꯒ꯭ꯋꯦꯖ ꯑꯣꯏꯅ ꯗꯤꯁꯇ꯭ꯔꯤꯛ ꯃꯔꯤꯗ ꯑꯌꯥꯕ ꯄꯤꯔꯛꯄꯗ ꯃꯅꯤꯄꯨꯔꯤ CSOꯁꯤꯡꯒꯤ ꯃꯍꯨꯠ ꯁꯤꯟꯗꯨꯅ CMꯒꯤ ꯃꯐꯝꯗ ꯀꯣꯌꯦꯠ ꯑꯃꯒ ꯄꯨꯡ ꯆꯣꯂꯣꯝꯒꯤ ꯂꯥꯏꯌꯦꯛ ꯑꯃꯒ ꯈꯨꯗꯣꯜ ꯇꯝꯈ꯭ꯔꯦ꯫ ꯊꯧꯒꯟ ꯃꯔꯨꯞ ꯖꯥꯔꯤꯕꯣꯟꯅ ꯁꯤꯜ ꯂꯥꯡꯗꯨꯅ 68ꯂꯛ ꯁꯨꯕ ꯏꯃꯥ ꯅꯤꯡꯁꯤꯡ ꯅꯨꯃꯤꯠ ꯉꯥꯛꯄ ꯊꯧꯔꯝ ꯆꯤꯡꯂꯦꯝꯅ ꯄꯥꯡꯊꯣꯛꯈ꯭ꯔꯦ ꯑꯃꯁꯨꯡ ꯆꯥꯎꯈꯠꯂꯕ ꯇ꯭ꯔꯤꯄꯨꯔꯥ ꯑꯃ ꯁꯦꯝꯕꯒꯤ ꯄꯥꯟꯗꯝꯗ ꯉꯔꯥꯡ 2024-25 ꯆꯍꯤꯒꯤ ꯕꯖꯦꯠ ꯂꯥꯟꯊꯣꯛꯈ꯭ꯔꯦ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫